ꯁꯣꯁꯤꯌꯦꯜ ꯃꯤꯗꯤꯌꯥꯗ ꯐꯖꯗꯕ ꯋꯥꯍꯩ ꯋꯥꯇꯥ ꯊꯥꯒꯠꯂꯨꯕꯁꯤꯡ ꯁꯦꯡꯗꯣꯛꯅꯔꯛꯂꯦ꯫ ꯄꯥꯎ ꯑꯁꯤ ꯀꯪꯂꯩꯄꯥꯛꯀꯤ ꯃꯩꯔꯥ ꯄꯥꯎꯆꯦꯗꯒꯤ ꯂꯧꯈꯠꯆꯕꯅꯤ꯫ ꯁꯣꯁꯤꯌꯦꯜ ꯃꯤꯗꯤꯌꯥꯗ ꯀꯥꯇꯨ ꯀꯥꯔꯟ ꯇꯧꯕ, ꯑꯊꯤꯕ ꯋꯥꯍꯩ ꯋꯥꯇꯥ ꯁꯤꯖꯤꯟꯅꯗꯨꯅ ꯂꯩꯉꯥꯛꯄꯨ, ꯃꯤꯌꯥꯝꯕꯨ ꯀꯔꯦꯝ ꯀꯊꯥꯏꯅꯕ ꯁꯟꯗꯣꯛꯄ ꯐꯦꯁꯕꯨꯛ ꯍꯥꯡꯕꯁꯤ ꯃꯇꯨꯡꯗ ꯑꯃꯨꯛ ꯍꯟꯅ ꯇꯧꯖꯔꯔꯣꯏ ꯍꯥꯏꯅ ꯁꯦꯡꯗꯣꯛꯅꯔꯛꯂꯦ꯫ ꯍꯧꯖꯤꯛ ꯊꯥ 16 ꯁꯨꯔꯛꯂꯕ ꯃꯅꯤꯄꯨꯔꯗ ꯊꯣꯛꯂꯤꯕ ꯏꯔꯥꯡ ꯑꯁꯤꯗ ꯁꯣꯁꯤꯌꯦꯜ ꯃꯤꯗꯤꯌꯥꯒꯤ ꯐꯦꯁꯕꯨꯛ ꯑꯦꯀꯥꯎꯟ ꯄꯥꯏꯕꯁꯤꯡꯅ ꯃꯈꯣꯏꯒꯤ ꯄꯦꯖꯁꯤꯡꯗ ꯇꯥꯍꯩꯗꯕ ꯋꯥꯍꯩ, ꯇꯥꯕ ꯅꯨꯡꯉꯥꯏꯇꯕ ꯋꯥꯐꯝ, ꯃꯆꯤꯟ ꯊꯤꯕꯅꯆꯤꯡꯕ ꯀꯌꯥ ꯉꯥꯡꯕ ꯁꯛꯄ, ꯃꯤꯌꯥꯝꯕꯨ ꯂꯥꯟꯅ ꯄꯨꯍꯟꯅꯅꯕ ꯇꯧꯕ ꯑꯦꯀꯥꯎꯟ ꯄꯥꯏꯕ ꯅꯍꯥ ꯀꯌꯥ ꯑꯃ ꯉꯁꯤ ꯃꯈꯣꯏꯅ ꯇꯧꯈꯤꯕ ꯊꯕꯛ ꯊꯧꯔꯝꯁꯤꯡ ꯑꯗꯨ ꯃꯤꯌꯥꯝꯅ ꯉꯥꯛꯄꯤꯌꯨ, ꯂꯥꯟꯈ꯭ꯔꯦ, ꯃꯇꯨꯡꯗ ꯑꯃꯨꯛ ꯍꯟꯅ ꯇꯧꯖꯔꯔꯣꯏ ꯍꯥꯏꯅ ꯁꯣꯁꯤꯌꯦꯜ ꯃꯤꯗꯤꯌꯥꯒꯤ ꯈꯨꯠꯊꯥꯡꯗ ꯁꯦꯡꯗꯣꯛꯅꯔꯛꯂꯦ꯫ ꯃꯅꯤꯄꯨꯔ ꯂꯩꯉꯥꯛ ꯄꯥꯏꯔꯤꯕ ꯃꯀꯣꯛ ꯊꯣꯡꯕ ꯃꯤꯑꯣꯏꯁꯤꯡꯒꯤ ꯑꯁꯣꯏꯕ ꯃꯇꯧ ꯇꯝꯗꯨꯅ ꯀꯔꯦꯝ ꯀꯊꯥꯏꯅꯕ, ꯂꯨꯖꯗꯕ ꯋꯥꯍꯩ ꯋꯥꯇꯥ ꯁꯤꯖꯤꯟꯅꯗꯨꯅ ꯊꯥꯒꯠꯂꯛꯄ ꯀ꯭ꯂꯤꯞꯁꯤꯡ ꯂꯧꯊꯣꯛꯆꯔꯒꯦ ꯍꯥꯏꯅ ꯐꯣꯡꯗꯣꯛꯅꯔꯛꯂꯦ꯫ ꯚꯥꯔꯠ ꯂꯩꯉꯥꯛꯀ NSCN-IMꯒ ꯁꯥꯟꯇꯤꯒꯤ ꯋꯥꯔꯤ ꯃꯈꯥ ꯇꯥꯅ ꯁꯥꯟꯅꯒꯗꯧꯔꯦ꯫ ꯄꯥꯎ ꯑꯁꯤ ꯀꯪꯂꯩꯄꯥꯛꯀꯤ ꯃꯩꯔꯥ ꯄꯥꯎꯆꯦꯗꯒꯤ ꯂꯧꯈꯠꯆꯕꯅꯤ꯫ ꯚꯥꯔꯠ ꯁꯔꯀꯥꯔ ꯑꯃꯗꯤ ꯅꯥꯒꯥꯂꯦꯟꯒꯤ ꯂꯥꯂꯣꯡꯂꯨꯞ ꯑꯃ ꯑꯣꯏꯔꯤꯕ NSCN-IM ꯑꯅꯤꯒꯤ ꯃꯔꯛꯇ ꯃꯈꯥ ꯇꯥꯅ ꯁꯥꯟꯇꯤꯒꯤ ꯋꯥꯔꯤ ꯁꯥꯟꯅꯕꯒꯤ ꯃꯤꯐꯝ ꯆꯠꯂꯤꯕ ꯊꯥ ꯑꯁꯤꯒꯤ ꯑꯔꯣꯏꯕꯗ ꯅꯠꯇ꯭ꯔꯒ ꯑꯣꯛꯇꯣꯕꯔ ꯊꯥꯒꯤ ꯑꯍꯧꯕꯗ ꯄꯥꯡꯊꯣꯛꯂꯕ ꯌꯥꯅ ꯂꯩꯔꯦ꯫ ꯅꯣꯔꯠ ꯏꯁ ꯂꯥꯏꯐꯀꯤ ꯔꯤꯄꯣꯔꯠ ꯑꯃꯒꯤ ꯃꯇꯨꯡ ꯏꯟꯅ, ꯉꯔꯥꯡ ꯅꯥꯒꯥꯂꯦꯟꯒꯤ ꯗꯤꯃꯥꯄꯨꯔꯗꯒꯤ ꯀꯤꯂꯣꯃꯤꯇꯔ 35 ꯔꯣꯝ ꯆꯠꯂꯒ ꯂꯩꯕ ꯍꯦꯕ꯭ꯔꯣꯟ ꯀꯦꯝꯞꯇ ꯚꯥꯔꯠ ꯂꯩꯉꯥꯛꯀꯤ ꯅꯥꯒꯥ ꯄꯣꯂꯤꯇꯤꯀꯦꯜ ꯏꯁꯨꯒꯤ ꯃꯤꯍꯨꯠ ꯑꯣꯏꯔꯤꯕ AK Mishra ꯑꯃꯗꯤ NSCN-IMꯁꯤꯡꯒꯤ ꯂꯤꯗꯔꯁꯤꯡꯒ ꯃꯤꯐꯝ ꯄꯥꯡꯊꯣꯛꯄꯗ ꯌꯥꯅꯈꯤꯕꯒꯤ ꯃꯇꯨꯡ ꯏꯟꯅ ꯃꯤꯐꯝ ꯑꯁꯤꯒꯤ ꯋꯥꯔꯦꯞ ꯂꯧꯈꯤꯕꯅꯤ ꯍꯥꯏꯔꯦ꯫ ꯉꯔꯥꯡ ꯄꯨꯡ 2 ꯍꯦꯟꯅ ꯍꯦꯕ꯭ꯔꯣꯟꯗ ꯃꯤꯐꯝ ꯄꯥꯡꯊꯣꯛꯈꯤꯕ ꯑꯗꯨ ꯃꯍꯩ ꯌꯥꯜꯂꯤ ꯍꯥꯏꯅ ꯅꯥꯀꯜ ꯑꯅꯤꯃꯛꯅ ꯂꯧꯅꯈꯤ꯫ ꯃꯤꯐꯝ ꯑꯗꯨꯗ NSCN-IMꯒꯤ ꯂꯤꯗꯔꯁꯤꯡꯒꯤ ꯃꯅꯨꯡꯗ ꯆꯤꯌꯔꯃꯦꯟ ꯀꯤꯌꯨ ꯇꯨꯀꯨ, ꯖꯦꯅꯔꯦꯜ ꯁꯦꯀ꯭ꯔꯦꯇꯔꯤ TH ꯃꯨꯏꯕꯥ ꯑꯃꯗꯤ ꯑꯇꯩ ꯃꯀꯣꯛ ꯊꯣꯡꯕ ꯂꯤꯗꯔꯁꯤꯡ ꯌꯥꯎꯈꯤ ꯍꯥꯏꯔꯦ꯫